ꯃꯌꯥꯝ, ꯑꯩ ꯑꯣꯄꯥ ꯁꯥꯕꯁꯨ ꯅꯠꯇꯦ, ꯍꯥꯏꯔꯨꯔꯒ ꯁꯤ ꯍꯥꯏꯔꯒ ꯋꯥꯔꯗꯦꯟꯅꯤ ꯑꯗꯨꯝ ꯇꯧꯕꯤꯔꯛꯑꯅꯤ꯫ ꯇꯁꯦꯡꯅ ꯑꯔꯥꯝꯕꯥꯏ ꯇꯦꯡꯒꯣꯟꯅ ꯀꯩꯀꯩ ꯃꯅꯥ ꯃꯁꯤꯡ ꯎꯖꯗꯅ ꯈꯣꯠꯆꯗꯅ ꯇꯧꯕ ꯃꯐꯝ ꯑꯃꯗ ꯃꯩ ꯊꯥꯔꯝꯕꯒꯤ ꯊꯧꯗꯣꯛꯇꯣ ꯇꯁꯦꯡꯅ ꯅꯨꯡꯉꯥꯏꯇꯦ꯫ ꯅꯨꯡꯉꯥꯏꯇꯦ ꯁꯤ ꯀꯩꯒꯤꯅꯣ? ꯑꯩꯅ ꯃꯩꯇꯩ ꯑꯣꯏꯔꯨꯕꯒꯤꯅꯦꯕ꯫ ꯇꯁꯦꯡꯅ ꯀꯅꯥꯒꯨꯝꯕ ꯀꯅꯥꯒꯨꯝꯕꯤꯅ ꯑꯔꯥꯝꯕꯥꯏ ꯇꯦꯡꯒꯣꯟꯅ ꯂꯧ ꯏꯁꯤꯡ ꯍꯥꯡꯉꯒ ꯂꯩꯕ ꯂꯧꯕꯨꯛꯇꯣ ꯀꯩꯗꯧꯕ, ꯃꯈꯣꯏꯅ ꯂꯦꯕꯔꯁꯨ ꯄꯨꯊꯣꯛꯆꯕ, ꯃꯍꯩ ꯃꯔꯣꯡꯁꯨ ꯄꯣꯠꯁꯨ ꯃꯣꯏ ꯂꯣꯏ ꯄꯨꯊꯣꯛꯆꯔꯒ ꯊꯥꯖꯕꯗꯨꯗ ꯊꯥꯅꯤꯡꯗꯕ ꯃꯤ ꯂꯩꯔꯒꯅ, ꯂꯧꯄꯨ ꯑꯣꯏꯔꯒꯅ ꯊꯥꯕꯤꯔꯅꯨ ꯍꯥꯏꯌꯣꯕ, ꯀꯩꯁꯨ ꯀꯥꯏꯗꯦꯕ꯫ ꯊꯥꯕ ꯂꯣꯏꯔꯀꯥꯟꯗ ꯃꯇꯣꯡ ꯆꯣꯡꯗꯣꯔꯀꯥꯟꯗ ꯃꯩ ꯇꯨꯝꯅ ꯊꯥꯗꯣꯛꯑꯝꯕ ꯍꯥꯏꯕꯁꯤꯗꯤ ꯌꯥꯝ ꯊꯤꯅ ꯐꯖꯗꯦ, ꯂꯩꯄꯥꯛ ꯃꯆꯥꯁꯨ ꯇꯥꯗꯦ꯫ ꯑꯗꯣ ꯑꯩꯅ ꯌꯥꯝꯅ ꯁꯦꯟꯇ꯭ꯔꯦꯜ ꯑꯥꯏꯗꯤꯌꯥꯗ ꯎꯖꯔꯤꯕꯗꯤ ꯄꯨꯔꯥ ꯑꯩꯈꯣꯏ ꯃꯩꯇꯩꯅ ꯃꯩꯇꯩꯅꯦꯕ꯫ ꯑꯗꯨꯗꯤ ꯀꯨꯀꯤꯅ ꯂꯥꯛꯑꯒ, ꯁꯤꯁꯤꯄꯨꯗꯤ ꯂꯥꯛꯑꯒ, ꯀꯥꯡꯄꯣꯛꯄꯤꯗꯒꯤ ꯀꯨꯀꯤ ꯂꯥꯛꯑꯒ ꯃꯩ ꯊꯥꯗꯣꯛꯄꯗꯤ ꯅꯠꯇꯦꯗꯅ꯫ ꯑꯗꯨꯗꯤ ꯂꯨꯔꯤꯁꯦ ꯄꯣꯠꯁꯦ ꯑꯩꯈꯣꯏ ꯃꯩꯇꯩꯗ ꯑꯗꯨꯛꯀꯤ ꯃꯇꯤꯛ ꯌꯥꯝꯕꯨꯡ ꯌꯥꯝꯕꯨꯡ ꯍꯥꯏꯅ ꯇꯧꯔꯒ ꯊꯥꯡ ꯌꯥꯟꯅꯕꯒꯤ ꯄꯣꯠꯇꯣ, ꯑꯗꯨꯒꯤ ꯐꯤꯕꯝꯗꯣ ꯑꯣꯏꯔꯦ꯫ ꯃꯩꯇꯩ ꯃꯩꯇꯩꯅꯤ ꯍꯥꯏꯔꯒ ꯄꯨꯔꯥ ꯑꯦꯇꯦꯛꯇꯣ ꯇꯧꯅꯔꯒꯗꯤ ꯀꯃꯥꯏꯅ ꯑꯩꯈꯣꯏꯅ ꯇꯧꯔꯛꯀꯗꯕ ꯈꯣꯡꯊꯥꯡ, ꯆꯠꯀꯗꯕ ꯂꯝꯕꯤꯗꯤ ꯌꯥꯝꯅ ꯁꯥꯡꯉꯦꯕ꯫ ꯆꯠꯄ ꯉꯝꯒꯗ꯭ꯔꯥ ꯉꯝꯃꯣꯏꯗ꯭ꯔꯥ ꯍꯥꯏꯕꯒꯤ ꯑꯀꯤꯕ ꯑꯃ ꯂꯥꯛꯑꯦꯕ ꯁꯤ ꯌꯧꯅ ꯇꯧꯔꯒꯗꯤ꯫ ꯃꯃꯥꯡꯗꯁꯨ ꯂꯄꯧ ꯄꯥꯏꯔꯝꯕ ꯃꯌꯥꯝ ꯃꯩ ꯊꯥꯗꯣꯛꯑꯦ꯫ ꯑꯩ ꯌꯥꯝ ꯅꯨꯡꯉꯥꯏꯖꯗꯦꯕ꯫ ꯐꯅ ꯑꯩꯕꯨꯁꯨ ꯉꯥꯏꯔꯦ, ꯅꯣꯏꯁꯨ ꯃꯉꯥꯏ, ꯅꯨꯡꯉꯥꯏꯅꯗꯕ ꯂꯩꯕꯗꯨꯗꯤ, "ꯑꯦ, ꯏꯆꯟ, ꯑꯩ ꯁꯤ ꯅꯨꯡꯉꯥꯏꯇꯦ, ꯅꯣꯏ ꯏꯕꯨꯡ ꯅꯣꯏ ꯁꯤ ꯅꯨꯡꯉꯥꯏꯇꯦ, ꯑꯔꯥꯝꯕꯥꯏ ꯇꯦꯡꯒꯣꯟ ꯅꯣꯏ ꯁꯤ ꯅꯨꯡꯉꯥꯏꯇꯦ" ꯑꯗꯣ ꯐꯖꯅ ꯍꯥꯏꯔꯒ ꯆꯠꯂꯒ ꯋꯥꯔꯤ ꯁꯥꯟꯅꯕ ꯌꯥꯕ ꯉꯥꯛꯇꯅꯦ ꯍꯥꯏꯕꯅꯤꯗ꯫ ꯑꯗꯣ ꯑꯃꯔꯣꯝꯗ ꯑꯃꯨꯛ ꯄꯣꯖꯤꯇꯤꯚꯇ ꯌꯦꯡꯁꯤꯕ꯫ ꯍꯥꯡꯉꯒ ꯂꯩꯕ ꯂꯧꯕꯨꯛꯇꯣ ꯊꯥꯒꯗꯧꯔꯤꯕꯗꯣ ꯂꯧꯄꯨꯗꯨꯒꯤꯁꯨ ꯀꯥꯟꯅꯅꯤ, ꯃꯐꯝꯗꯨꯒꯤꯁꯨ ꯀꯥꯟꯅꯅꯤ, ꯃꯈꯣꯏꯁꯨ ꯀꯥꯟꯅꯅꯤ꯫ ꯃꯃꯥꯡ ꯃꯃꯥꯡ BBFꯅ ꯇꯧꯈꯤꯕꯗꯣ, BBFꯅ ꯑꯂꯨ ꯊꯥꯔꯦ, ꯑꯩꯒꯤꯁꯨ ꯑꯂꯨ ꯈꯔ ꯀꯥꯟꯅꯍꯧꯔꯦ, ꯃꯌꯥꯝꯗꯁꯨ ꯄ꯭ꯔꯖꯥꯗꯁꯨ ꯑꯂꯨꯗꯣ ꯍꯣꯡꯅ ꯐꯪꯉꯦ꯫ ꯑꯗꯒꯤ ꯌꯣꯜꯂꯛꯏꯕ ꯄꯩꯁꯥꯗꯨꯅ BBFꯀꯤ ꯐꯟ ꯑꯣꯏꯔꯦ꯫ ꯀꯥꯟꯅꯗ꯭ꯔꯕ ꯃꯥꯏꯀꯩ ꯄꯨꯝꯅꯃꯛ ꯂꯧ ꯃꯐꯝ ꯄꯤꯕꯤꯔꯤꯕ ꯃꯐꯝ ꯈꯨꯟꯖꯥꯗꯨꯁꯨ ꯑꯂꯨ ꯄꯦꯟꯅ ꯆꯥꯖꯔꯦ, ꯅꯝꯕꯔ 1꯫ ꯑꯅꯤꯁꯨꯕ ꯀꯥꯟꯅꯕꯅ ꯃꯌꯥꯝ ꯄ꯭ꯔꯖꯥꯗꯁꯨ ꯑꯂꯨ ꯀꯦꯖꯤ 28, 29, 28, 29 ꯌꯧꯅꯕꯗ 20ꯗ 21ꯗ ꯐꯪꯍꯜꯂꯦ꯫ ꯀꯥꯟꯅꯗ꯭ꯔ ꯑꯗꯨꯁꯨ? ꯑꯗꯒꯤ ꯑꯩꯁꯨ ꯌꯣꯜꯂꯨꯕꯒꯤꯗꯃꯛꯇ ꯃꯣꯏ ꯁꯞꯄꯣꯔꯠ ꯇꯧꯔꯨꯕꯒꯤꯗꯃꯛꯇ ꯑꯩꯁꯨ ꯑꯂꯨ ꯕꯦꯈꯥꯏ ꯑꯃ ꯆꯥꯕ ꯐꯪꯖꯔꯦ꯫ ꯑꯗꯒꯤ ꯌꯣꯜꯂꯛꯏꯕ ꯄꯩꯁꯥ ꯃꯌꯥꯝꯗꯨꯒꯤ ꯐꯟꯗꯨꯁꯨ ꯑꯗꯨꯝ ꯑꯣꯏꯖꯔꯦ꯫ ꯑꯁꯤꯒꯨꯝꯕ ꯀꯥꯟꯅꯒꯗꯕ ꯃꯌꯥꯝ ꯑꯃꯁꯦ ꯑꯩꯈꯣꯏ ꯈꯟꯅꯗ꯭ꯔꯦꯕ꯫ ꯃꯥꯅ ꯑꯗꯨ ꯊꯥꯈ꯭ꯔꯦ, ꯑꯗꯨ ꯊꯥꯈ꯭ꯔꯦ, ꯃꯥꯒꯤ ꯑꯣꯏꯍꯧꯔꯅꯤ, ꯃꯥꯒꯤ ꯐꯟ꯫ ꯌꯦꯡꯉꯣ, ꯑꯔꯥꯝꯕꯥꯏ ꯇꯦꯡꯒꯣꯟꯅ ꯊꯥꯔꯤꯕ ꯂꯧꯕꯨꯛ ꯂꯃꯥꯡ ꯀꯌꯥ ꯀꯌꯥꯗꯨꯗ ꯂꯧꯄꯨ ꯑꯣꯏꯔꯤꯕ ꯃꯌꯥꯝꯗꯨꯅ ꯈꯔ ꯇꯪꯈꯥꯏ ꯑꯃ ꯈꯥꯏꯕ, ꯑꯗꯨꯗꯒꯤ ꯃꯐꯝꯗꯨꯗ ꯈꯨꯟꯖꯥꯗꯨꯗ ꯑꯃ ꯑꯍꯣꯡ ꯑꯆꯥꯎ ꯇꯧꯕꯁꯤꯗꯤ ꯑꯗꯨꯝ ꯌꯥꯔꯛꯀꯅꯤ ꯍꯥꯏꯕꯅꯤꯗ꯫ ꯑꯔꯥꯝꯕꯥꯏ ꯇꯦꯡꯒꯣꯟꯗꯣ ꯍꯤꯡꯆꯥꯕ ꯅꯠꯇꯦ ꯍꯥꯏꯕꯅꯤꯗ꯫ ꯑꯗꯩ ꯃꯈꯣꯏꯒꯤ ꯄꯣꯠꯊꯣꯛ ꯃꯌꯥꯝꯗꯨꯁꯨ ꯁ꯭ꯇꯣꯔ ꯇꯧꯍꯧꯒꯗꯣꯏꯅꯤ, ꯑꯗꯨꯗ ꯌꯣꯟꯊꯣꯛꯄ ꯌꯥꯕ ꯍꯣꯡꯅ ꯌꯣꯟꯊꯣꯔꯛꯀꯗꯣꯏꯅꯤ꯫ ꯌꯣꯟꯊꯣꯔꯛꯏꯕ ꯄꯣꯠꯇꯨꯁꯨ ꯃꯈꯣꯏꯒꯤꯁꯨ ꯐꯟ ꯑꯣꯏꯖꯗꯣꯏꯅꯦꯕ꯫ ꯑꯁꯨꯃꯥꯏꯅ ꯀꯥꯟꯅꯒꯗꯕ ꯄꯣꯠꯇꯨꯗ ꯑꯩꯈꯣꯏꯁꯦ ꯈꯟꯅꯗꯦꯕ꯫ ꯃꯇꯣꯡ ꯆꯣꯡꯕ ꯍꯧꯔꯀꯥꯟꯗ ꯃꯩ ꯊꯥꯕ ꯍꯥꯏꯕꯁꯤ ꯇꯁꯦꯡꯅ ꯑꯔꯥꯝꯕꯥꯏ ꯇꯦꯡꯒꯣꯟ ꯅꯨꯡꯁꯤꯗꯕꯒꯤ ꯋꯥꯗꯨ ꯇꯣꯛꯊꯣꯛꯀꯣꯕ꯫ ꯃꯩꯇꯩꯅ ꯃꯩꯇꯩꯗꯤ ꯄꯨꯔꯥ ꯍꯥꯠꯄ, ꯌꯥꯃꯨꯡ ꯌꯥꯃꯨꯡ ꯇꯧꯔꯒ ꯊꯥꯡ ꯌꯥꯟꯅꯩ ꯍꯥꯏꯕ ꯄꯣꯠꯇꯨꯅꯦꯕ ꯂꯥꯛꯏꯁꯦ꯫ ꯑꯗꯨ ꯇꯥꯔꯗꯤ ꯇꯧꯒꯗꯕ ꯊꯕꯛ ꯃꯌꯥꯝꯗꯨꯅ ꯆꯠꯀꯗꯕ ꯂꯝꯕꯤ, ꯃꯩꯇꯩ ꯈꯨꯟꯅꯥꯏꯒꯤ ꯆꯥꯎꯈꯠꯅꯕꯒꯤꯗꯃꯛꯇ ꯏꯟꯗꯤꯖꯤꯅꯁ ꯇ꯭ꯔꯥꯏꯕ ꯑꯣꯏꯔꯤꯕ ꯃꯨꯠꯀꯗꯕꯒꯤ ꯃꯃꯤ ꯁꯥꯃꯕ ꯑꯩꯈꯣꯏ ꯐꯨꯔꯨꯞꯁꯦ ꯆꯥꯎꯈꯠꯅꯕꯒꯤ ꯍꯣꯠꯅꯒꯗꯕꯒꯤ ꯂꯝꯖꯦꯟ ꯆꯦꯟꯈꯠꯀꯗꯕ ꯑꯁꯤꯗ ꯁꯨꯃꯥꯏꯅ ꯑꯩꯈꯣꯏ ꯆꯤꯡꯊꯅꯔꯒꯗꯤ ꯀꯔꯝꯕ ꯑꯁꯥꯅꯣꯕ ꯑꯩꯈꯣꯏꯅ ꯊꯝꯃꯛꯀꯗꯣꯏꯁꯦ? ꯁꯤꯅꯦꯕ ꯑꯩꯅ ꯌꯥꯝꯅ ꯀꯤꯖꯔꯤꯁꯦ꯫ ꯁꯤ ꯉꯥꯡꯉꯨꯔꯒ ꯑꯩꯁꯦ ꯉꯥꯡꯕꯤꯅꯤ, ꯑꯗꯨꯅꯦ, ꯑꯗꯥꯅꯦ ꯍꯥꯏꯅ ꯉꯁꯤ ꯐꯥꯎꯕ ꯑꯩꯅ ꯉꯥꯡꯉꯤ ꯃꯌꯥꯝꯁꯦ ꯑꯆꯨꯝꯕ ꯉꯥꯛꯇꯅꯦ꯫ ꯁꯦꯡꯅ ꯍꯥꯏꯒꯦ, ꯅꯨꯡꯉꯥꯏꯇꯦꯕ꯫ ꯀꯔꯤꯒꯨꯝꯕ ꯅꯈꯣꯏꯅ ꯃꯇꯨꯡ ꯇꯥꯕꯗꯁꯨꯅꯦ ꯑꯩꯅ ꯍꯥꯏꯖꯩꯁꯦ, ꯁꯤ ꯊꯣꯛꯇꯕꯁꯨ ꯑꯣꯏꯌꯣ꯫ ꯀꯔꯤꯒꯨꯝꯕ ꯅꯣꯏꯅ ꯑꯔꯥꯝꯕꯥꯏ ꯇꯦꯡꯒꯣꯟꯅ ꯃꯍꯩ ꯃꯔꯣꯡ ꯊꯥꯕꯗꯣ ꯄꯥꯝꯗ꯭ꯔꯒꯗꯤꯅꯦ, ꯄꯥꯝꯗ꯭ꯔꯦꯅ ꯃꯥꯡꯖꯧꯅꯅ ꯍꯥꯏꯕ ꯀꯩꯗꯧꯒꯦꯕ? ꯂꯩꯔꯤꯕ ꯂꯩꯀꯥꯏ ꯑꯣꯔ ꯂꯩꯔꯤꯕ ꯂꯧꯄꯨꯗꯨꯅ ꯍꯥꯏꯒꯗꯕꯅꯦ, "ꯏꯕꯨꯡꯉꯣ, ꯑꯩꯈꯣꯏ ꯁꯤꯗꯗꯤ, ꯂꯧꯄꯨꯁꯤꯗꯗꯤ ꯑꯩꯈꯣꯏ ꯃꯐꯝꯁꯤꯗꯤ ꯊꯥꯕꯤꯒꯅꯨ", ꯑꯗꯨ ꯊꯥꯕ ꯃꯇꯝꯗ ꯊꯥꯔꯣꯏꯕ꯫ ꯑꯉꯥꯡꯁꯤꯡꯗꯣ ꯃꯤꯔꯦꯝ ꯅꯠꯇꯦꯕ, ꯃꯤꯅꯥꯏ ꯅꯠꯇꯦꯕ, ꯈꯪꯉꯕ? ꯆꯥꯕ ꯐꯪꯗꯕ ꯑꯝꯇ ꯅꯠꯇꯦꯕ꯫ ꯃꯥꯏ ꯃꯥꯒꯤ ꯏꯃꯨꯡ ꯍꯤꯡꯒꯣꯜ ꯂꯣꯏ ꯂꯩꯖꯔꯤꯕ ꯉꯥꯛꯇꯅꯦ꯫ ꯃꯃꯥ ꯃꯄꯥ ꯁꯥꯒꯩ ꯅꯥꯇꯩ ꯂꯣꯏ ꯂꯩꯖꯔꯤꯕ ꯉꯥꯛꯇꯅꯦ꯫ ꯉꯝꯈꯩꯒꯤ ꯂꯥꯟꯁꯤꯗꯕꯨ ꯊꯣꯛꯇ ꯌꯥꯗꯕꯒꯤ ꯊꯣꯛꯂꯛꯄ ꯉꯥꯛꯇꯅꯦ꯫ ꯁꯦꯀ꯭ꯔꯤꯐꯥꯏꯁꯁꯨ ꯃꯌꯥꯝ ꯑꯃ ꯌꯥꯎꯔꯤꯅꯤ꯫ ꯍꯣꯏ, ꯑꯔꯥꯝꯕꯥꯏ ꯇꯦꯡꯒꯣꯟ ꯃꯅꯨꯡꯗ ꯂꯣꯏꯅꯃꯛ ꯐꯩ ꯍꯥꯏꯕꯗꯤ ꯌꯥꯔꯣꯏꯀꯣ꯫ ꯃꯈꯣꯏꯒꯤꯁꯨ ꯑꯁꯣꯏꯕ ꯂꯩꯅꯤ, ꯃꯔꯝꯗꯤ ꯃꯤꯑꯣꯏꯕ ꯀꯧꯕꯅꯤꯅ꯫ ꯍꯥꯏꯖꯔꯤꯕ ꯑꯩꯁꯨ ꯑꯩꯒꯤ ꯑꯁꯣꯏꯕ ꯂꯩꯌꯦꯕ꯫ ꯇꯥꯕꯤꯔꯤꯕ ꯅꯈꯣꯏ ꯈꯨꯗꯤꯡꯃꯛ ꯅꯣꯏ ꯅꯣꯏ ꯑꯁꯣꯏꯕ ꯂꯩꯔꯝꯒꯅꯤꯕ꯫ ꯑꯗꯨꯕꯨ ꯑꯩꯒꯤ ꯑꯃ ꯂꯩꯌꯦꯕ, ꯑꯩꯈꯣꯏ ꯏꯃꯨꯡꯗ ꯑꯩꯈꯣꯏ ꯃꯤ ꯑꯍꯨꯝ ꯂꯩꯕꯁꯤꯗ ꯑꯩꯈꯣꯏ ꯄꯥꯕꯨꯡꯅ ꯐꯅ ꯁꯣꯏꯕ, ꯑꯩꯅ ꯐꯅ ꯁꯣꯏꯕ ꯊꯕꯛ ꯇꯧꯔꯦ ꯍꯥꯏꯗꯨꯅꯕꯨ ꯑꯩꯒꯤ ꯏꯄꯥꯁꯦ ꯅꯣꯏꯅ ꯍꯥꯠꯇꯣꯛꯀꯦ, ꯑꯩꯒꯤ ꯏꯆꯤꯟ ꯏꯅꯥꯎꯁꯦ ꯍꯥꯠꯇꯣꯛꯀꯦ ꯍꯥꯏꯕꯗꯨꯗꯤ ꯂꯥꯟꯒꯅꯤ ꯍꯥꯏꯕꯅꯤꯗ꯫ ꯑꯗꯨꯅ ꯁꯣꯏꯕ ꯁꯣꯏꯗꯕꯁꯨ ꯃꯌꯥꯝ ꯑꯃ ꯂꯩꯅꯔꯤꯕ ꯉꯥꯛꯇꯅꯤ꯫ ꯑꯗꯨꯕꯨ ꯆꯦꯠꯅ ꯆꯦꯠꯁꯤꯜꯂꯒ ꯑꯩꯈꯣꯏ ꯏ ꯃꯁꯦꯟꯅꯤꯀꯣ, ꯏꯔꯩꯆꯥꯅꯤꯀꯣ ꯈꯟꯅꯒꯗꯕ ꯋꯥꯈꯜꯁꯤꯗ ꯉꯥꯛꯅꯗꯅ ꯌꯦꯡꯅꯗꯅ ꯂꯣꯏ ꯂꯥꯛꯏꯕ ꯉꯥꯛꯇ ꯅꯠꯇ꯭ꯔꯕ? ꯑꯗꯨꯒ ꯃꯍꯤ ꯃꯔꯣꯡ ꯆꯥꯗ꯭ꯔꯒ ꯃꯇꯣꯡ ꯆꯣꯡꯉꯀꯥꯟꯗ ꯇꯨꯝꯅ ꯃꯩ ꯊꯥꯕ ꯍꯥꯏꯕꯁꯤꯗꯤ ꯌꯥꯝ ꯐꯖꯗꯦ, ꯌꯥꯝ ꯐꯖꯗꯦ꯫ ꯃꯁꯤ ꯇꯧꯕꯤꯒꯅꯨ꯫ ꯐꯧ ꯀꯌꯥ ꯑꯃ ꯄꯩꯕꯁꯨ ꯃꯩ ꯊꯥꯕꯤꯔꯦꯕ꯫ ꯑꯗꯨꯒꯤ ꯚꯤꯛꯇꯤꯝꯒꯤ ꯐꯦꯃꯤꯂꯤꯗꯨꯗꯤ ꯀꯞꯄꯗꯣꯏꯅꯦꯕ꯫ ꯀꯞꯄꯒꯤ ꯇꯦꯡꯊꯥ ꯈꯣꯟꯅ ꯀꯅꯥꯅ ꯇꯥꯕꯤꯗꯣꯏꯕ? ꯋꯥꯔꯀꯥꯟꯁꯤꯗ ꯁꯔꯀꯥꯔꯅꯕꯨ ꯑꯩꯈꯣꯏꯒꯤ ꯋꯥꯀꯠ ꯇꯥꯅꯕ ꯂꯩꯇꯦ, ꯇꯥꯕꯤꯗ꯭ꯔꯤ ꯋꯥꯀꯠꯁꯤ ꯀꯅꯥꯗ ꯇꯝꯃꯨꯗꯣꯏꯅꯣꯅ ꯀꯉꯥꯎꯅꯔꯒ ꯂꯩꯔꯤꯕ ꯄ꯭ꯔꯖꯥ ꯑꯩꯈꯣꯏꯅ ꯑꯃꯨꯛ, ꯑꯩꯈꯣꯏ ꯃꯁꯦꯟꯗ ꯑꯃꯨꯛ ꯀꯩꯗꯧꯕ? ꯄ꯭ꯔꯖꯥ ꯑꯩꯈꯣꯏ ꯃꯁꯦꯟꯗ ꯑꯃꯨꯛ ꯌꯦꯡꯊꯤꯅꯔꯒꯗꯤ ꯀꯔꯤꯅꯣꯕ ꯇꯧꯗꯣꯏꯁꯦ? ꯁꯤ ꯍꯥꯏꯔꯨꯔꯒ ꯑꯩꯁꯦ ꯃꯌꯥꯝꯒꯤ ꯌꯦꯛꯅꯕ ꯑꯣꯏꯔꯛꯀꯗꯣꯏꯅꯦꯕ꯫ ꯑꯗꯨꯅ ꯑꯔꯥꯝꯕꯥꯏ ꯇꯦꯡꯒꯣꯟꯅ ꯊꯥꯕ ꯂꯧ ꯑꯣꯏꯒꯦꯔꯥ, VVF ꯀꯥꯡꯕꯨꯅ ꯊꯥꯕ ꯑꯣꯏꯒꯦꯔꯥ, ꯑꯃ ꯑꯃ ꯃꯍꯩ ꯃꯔꯣꯡ ꯑꯣꯏꯒꯦꯔꯥ, ꯅꯣꯏꯅ ꯌꯥꯝꯅ ꯑꯗꯨꯛꯀꯤ ꯃꯇꯤꯛ ꯌꯦꯛꯅꯕ ꯑꯣꯏꯅ ꯈꯜꯂꯒ, ꯍꯥ? ꯑꯗꯨꯃꯥꯏꯅ ꯇꯧꯔꯛꯀꯗꯕ ꯑꯣꯏꯇꯥꯗꯤꯀꯣ, ꯃꯥꯡꯖꯧꯅꯅ ꯍꯥꯏꯕꯤꯌꯨ, ꯋꯥꯔꯤꯗꯣ ꯁꯥꯟꯅꯗꯣꯛꯄꯤꯌꯣꯕ꯫ ꯀꯩ ꯀꯥꯟꯅꯔꯤꯒꯦꯕ? ꯉꯝꯃꯦ ꯍꯥꯏꯔꯤꯕ꯭ꯔꯥ? ꯑꯔꯥꯝꯕꯥꯏ ꯇꯦꯡꯒꯣꯟꯅ ꯊꯥꯕꯁꯦ ꯑꯩꯈꯣꯏꯅ ꯃꯩ ꯊꯥꯗꯣꯛ ꯑꯩꯈꯣꯏꯅ ꯉꯝꯃꯦꯅ ꯁꯛꯀꯗꯣꯔꯤꯕ꯭ꯔꯥ? ꯃꯣꯏꯅ ꯀꯨꯁꯤꯔꯥꯁꯤ ꯇꯧꯕ ꯌꯥꯗꯦ, ꯃꯣꯏꯅ ꯈꯪꯍꯜꯂꯤꯕꯅꯤ, ꯂꯧꯕꯨꯛꯁꯦ ꯃꯣꯏꯒꯤ ꯂꯧ ꯅꯠꯇꯦ, ꯀꯨꯁꯤꯔꯥꯁꯤ ꯃꯣꯏꯅ ꯄꯪꯊꯥ ꯊꯥꯕ ꯌꯥꯕ꯭ꯔꯥ? ꯑꯗꯨꯗꯣ ꯈꯪꯍꯜꯂꯤꯕ꯭ꯔꯥ? ꯃꯇꯤꯛꯇꯨ ꯌꯦꯡꯅꯔꯤꯕ꯭ꯔꯕ? ꯑꯗꯨꯕꯨ ꯑꯩꯅ ꯍꯥꯏꯅꯤꯡꯉꯤꯅ, ꯉꯁꯤ ꯐꯥꯎꯕ ꯑꯔꯥꯝꯕꯥꯏ ꯇꯦꯡꯒꯣꯟꯅ ꯊꯥꯔꯛꯄ ꯂꯧꯐꯝꯕꯨ ꯑꯣꯏꯔꯣ, ꯑꯃꯗꯤ VVFꯅ ꯊꯥꯔꯛꯄ ꯂꯧꯐꯝ ꯑꯣꯏꯔꯣ, ꯂꯩꯔꯤꯕ ꯈꯨꯟꯖꯥꯗꯨꯒ ꯇꯥꯟꯅꯗꯅ ꯈꯣꯠꯅꯗꯅ ꯇꯧꯔꯒ ꯊꯥꯔꯝꯕ ꯀꯣꯡꯒꯥꯏ ꯑꯃ ꯊꯥꯔꯝꯕ ꯉꯥꯛꯇꯅꯤ, ꯊꯥꯕ ꯉꯥꯛꯇꯅꯦꯕ꯫ ꯇꯥꯟꯅꯗꯅ ꯈꯣꯠꯇꯅ ꯑꯩ ꯁꯤ ꯂꯧ ꯊꯥꯖꯒꯦ, ꯂꯩꯔꯤꯕ ꯀꯩꯔꯣꯏ ꯉꯁꯤ ꯐꯥꯎꯕ ꯂꯩꯔꯤꯕ ꯂꯣꯏꯅꯃꯛ ꯈꯨꯟ ꯉꯥꯛꯄ ꯃꯤꯌꯥꯝꯒꯤ, ꯃꯤꯆꯝ ꯃꯌꯥꯝꯒꯤ, ꯄ꯭ꯔꯖꯥꯒꯤ, ꯏꯃꯥꯒꯤ, ꯏꯄꯥꯒꯤ, ꯏꯕꯦꯟꯒꯤ ꯃꯇꯦꯡ ꯌꯥꯎꯗꯅ ꯃꯣꯏꯁꯨ ꯍꯤꯡꯕ ꯉꯝꯕ ꯅꯠꯇꯦꯕ꯫ ꯑꯗꯨ ꯑꯣꯏꯇꯥꯔꯗꯤ ꯑꯗꯨꯗꯣ ꯂꯣꯏꯅꯃꯛ ꯈꯪꯉꯒ ꯂꯩ ꯉꯥꯛꯇꯅꯤ, ꯃꯇꯦꯡ ꯏꯇꯦꯡꯗꯣ ꯂꯧꯅꯔꯒ, ꯄꯥꯔꯃꯤꯁꯟꯗꯣ ꯂꯧꯅꯔꯒ ꯇꯧꯅꯔꯤꯕ ꯉꯥꯛꯇꯅꯤ꯫ ꯑꯗꯨꯕꯨ ꯈꯨꯔꯛꯀꯤ ꯏꯅ ꯂꯥꯏ ꯁꯥꯏ ꯍꯥꯏꯕ ꯃꯇꯥꯒꯨꯝ, ꯀꯅꯥꯒꯨꯝꯕ ꯀꯅꯥꯒꯨꯝꯕꯤꯅ ꯈꯪꯍꯧꯗ꯭ꯔꯕ ꯃꯤꯒꯤ ꯑꯆꯤꯛꯄ ꯑꯋꯣꯡꯗ ꯎꯔꯀꯥꯟꯗ ꯃꯩ ꯇꯨꯝꯅ ꯊꯥꯕ ꯍꯥꯏꯕꯁꯤꯗꯤ ꯐꯖꯗꯦ꯫ ꯃꯁꯤ ꯇꯧꯕꯤꯒꯅꯨ ꯍꯥꯏꯅ ꯑꯩ ꯑꯄꯤꯜ ꯇꯧꯖꯒꯦ꯫ ꯀꯣ, ꯑꯔꯥꯝꯕꯥꯏ ꯇꯦꯡꯒꯣꯟ ꯈꯛꯇꯒꯤ ꯋꯥ ꯅꯠꯇꯦ ꯑꯩꯅ ꯍꯥꯏꯖꯩꯁꯦ꯫ ꯄꯨꯔꯥ ꯏ ꯃꯁꯦꯟꯅꯦꯕ ꯌꯦꯡꯊꯤꯅꯔꯤꯁꯦ꯫ ꯏ ꯃꯁꯦꯟꯅꯦꯕ ꯌꯦꯡꯊꯤꯅꯔꯤꯁꯦ꯫ ꯇꯨꯡꯃꯥꯡꯒꯤ ꯋꯥ ꯅꯠꯇꯅ ꯏ ꯃꯁꯦꯟꯒꯤꯅꯦꯕ꯫ ꯉꯁꯤ ꯐꯥꯎꯕ ꯉꯝꯈꯩꯒꯤ ꯂꯥꯟꯁꯤꯗ ꯀꯩꯒꯤ ꯃꯄꯥꯟ ꯅꯥꯄꯤ ꯇꯥꯡ, ꯅꯥꯄꯤ ꯃꯄꯥꯟ ꯀꯩꯅ ꯇꯥꯡ ꯂꯥꯛꯈꯤꯕ ꯅꯠꯇ꯭ꯔꯣ? ꯍꯥ? ꯃꯩꯇꯩ ꯏꯆꯤꯟ ꯏꯅꯥꯎꯁꯨ ꯑꯣꯏꯔꯣ, ꯑꯔꯥꯝꯕꯥꯏ ꯇꯦꯡꯒꯣꯟꯁꯨ ꯑꯣꯏꯔꯣ, ꯉꯁꯤ ꯐꯥꯎꯕ ꯂꯩꯔꯤꯕ ꯈꯨꯟ ꯉꯥꯛꯄ VVF ꯑꯣꯏꯔꯣ, ꯀꯩꯒꯤ ꯃꯄꯥꯟ ꯅꯥꯄꯤ ꯇꯥꯡ, ꯅꯥꯄꯤ ꯃꯄꯥꯟ ꯀꯩꯅ ꯇꯥꯡ ꯇꯧꯔꯒ ꯈꯨꯟ ꯉꯥꯛꯃꯤꯟꯅꯔꯛꯄ ꯅꯠꯇ꯭ꯔꯣ? ꯉꯝꯈꯩ ꯉꯥꯛꯃꯤꯟꯅꯔꯛꯄ ꯅꯠꯇ꯭ꯔꯣ? ꯂꯣꯏꯅ ꯈꯪꯅꯩ ꯅꯠꯇ꯭ꯔꯣ? ꯃꯌꯦꯛꯇ ꯉꯥꯡꯉꯣ ꯍꯥꯏꯕ꯭ꯔꯣ? ꯑꯗꯨ ꯑꯣꯏꯇꯥꯔꯗꯤ ꯄ꯭ꯔꯖꯥ ꯑꯩꯈꯣꯏꯁꯨ ꯈꯪꯒꯗꯕ ꯅꯠꯇ꯭ꯔꯣ? ꯃꯤꯆꯝ ꯑꯣꯏꯁꯨ ꯈꯪꯒꯗꯕ ꯅꯠꯇ꯭ꯔꯕ? ꯃꯃꯥꯡ ꯃꯃꯥꯡꯗꯁꯨ ꯑꯩꯅ ꯉꯥꯡꯉꯤꯁꯦ, ꯐꯧ, ꯃꯤꯒꯤ ꯐꯧꯗꯨꯗꯣ ꯀꯩ ꯇꯥꯏꯅ, ꯀꯩ ꯃꯔꯥꯜ ꯂꯩꯖꯗ꯭ꯔꯕ ꯐꯧ, ꯃꯔꯣꯟ ꯊꯣꯛꯇ꯭ꯔꯕ ꯐꯧ ꯄꯩꯔꯒ ꯂꯩꯕꯗꯣ ꯊꯥꯗꯣꯛꯑꯒ ꯅꯣꯏꯅ ꯌꯨꯝꯕꯨꯗꯨꯗ ꯅꯨꯡꯉꯥꯏꯇꯕ ꯂꯩꯕꯗꯣ ꯐꯔꯗ꯭ꯔꯥ ꯀꯣꯛꯑꯗ꯭ꯔꯥ ꯍꯥꯏꯕꯅꯤꯗ꯫ ꯅꯨꯡꯉꯥꯏꯅꯤꯅꯦꯕ ꯑꯗꯨꯅ, ꯅꯠꯇ꯭ꯔꯥ? ꯑꯁ, ꯃꯥꯒꯤ ꯐꯧꯗꯣ ꯃꯩ ꯊꯥꯗꯣꯛꯈ꯭ꯔꯕꯅꯤ, ꯎꯁꯤꯠꯇꯕ ꯌꯥꯕ꯭ꯔꯣ? ꯑꯩꯉꯣꯟꯗ ꯈꯠꯅꯕ ꯍꯧꯔꯒꯗꯤ ꯑꯩꯅ ꯁꯤ ꯉꯝꯃꯦ ꯍꯥꯏꯕꯗꯣ ꯇꯧꯖꯔꯤꯅꯦꯅ꯫ ꯑꯗꯨꯒꯨꯝꯕ ꯍꯨꯔꯥꯟ ꯅꯂꯥꯟꯒꯤ ꯊꯕꯛꯇꯨꯅ ꯀꯅꯥꯅ ꯈꯪꯕꯤꯗꯣꯏꯅꯣꯕ? ꯅꯨꯄꯥ ꯊꯣꯛꯄ ꯂꯝꯕꯥꯕ ꯍꯥꯏꯕꯁꯤꯗꯤ ꯀꯩꯅꯣ? ꯗꯥꯏꯔꯦꯛ ꯗꯥꯏꯔꯦꯛ ꯋꯥꯔꯤ ꯁꯥꯟꯅꯒꯗꯕ꯫ ꯎꯅꯔꯒ ꯐꯦꯁ ꯇꯨ ꯐꯦꯁ, ꯑꯩꯅ ꯁꯤꯅꯤ, ꯅꯪꯅ ꯅꯨꯡꯉꯥꯏꯇ꯭ꯔꯤꯗꯨ ꯁꯤꯅꯤ, ꯅꯨꯡꯉꯥꯏꯇ꯭ꯔꯤꯗꯨ ꯁꯤꯅꯤ ꯋꯥꯔꯤ ꯁꯥꯟꯅꯒꯗꯕ ꯅꯠꯇ꯭ꯔꯕ? ꯍꯨꯔꯥꯟ ꯅꯂꯥꯟꯒꯤ ꯊꯕꯛꯁꯤꯗꯤꯀꯣ, ꯃꯤ ꯄꯥꯡꯗꯕ ꯃꯤꯊꯤꯕꯣꯡꯒꯤ ꯃꯇꯧꯒꯨꯝꯅꯦ ꯍꯥꯏꯒꯦ ꯑꯩꯅ꯫ ꯑꯗꯨꯅ ꯁꯤꯒꯨꯝꯕꯁꯦ ꯃꯇꯨꯡꯗ ꯊꯣꯛꯇꯕ ꯑꯣꯏꯕꯤꯌꯨ꯫ ꯃꯁꯤ ꯑꯩꯅ ꯁꯨꯝ ꯚꯤꯗꯤꯑꯣ ꯀꯩꯀꯩꯗꯨ ꯎꯕꯗ ꯅꯨꯡꯉꯥꯏꯇꯕꯒꯤ ꯑꯩ ꯍꯥꯏꯖꯕꯅꯤꯀꯣ꯫ ꯑꯦꯁ ꯑꯦ ꯃꯩꯇꯩ ꯑꯃ ꯑꯣꯏꯅ ꯍꯥꯏꯖꯕꯅꯤ꯫ ꯁꯤ ꯑꯩꯒꯤ ꯔꯥꯏꯠꯅꯤ꯫ ꯇꯧꯕꯤꯒꯅꯨ ꯍꯥꯏꯕꯁꯦ ꯑꯩꯒꯤ ꯑꯄꯤꯜꯅꯤ, ꯑꯩꯒꯤ ꯔꯥꯏꯠꯅꯤ ꯁꯤꯗꯤ꯫ ꯋꯥꯔꯧꯕꯤꯔꯣꯏꯀꯣ꯫ ꯀꯩꯝ ꯆꯠꯊꯣꯛꯏꯉꯥꯏ ꯃꯇꯝꯁꯤꯗ꯫